ꯖꯦꯛꯅ ꯑꯗꯨꯝꯅ ꯍꯥꯏꯔꯛꯄꯗꯨꯗ ꯇꯣꯟꯗꯤ ꯑꯃꯨꯛꯀ ꯍꯦꯟꯅ ꯍꯩꯅꯔꯝꯗꯦ꯫ "ꯑꯁ, ꯗꯥ ꯖꯦꯛ, ꯌꯥꯝ ꯂꯛꯅꯔꯛꯀꯅꯨ꯫" ꯖꯦꯛꯅ, "ꯐꯥꯒꯤ ꯇꯧꯅꯤꯗ꯫ ꯐꯔꯦ, ꯊꯝꯃꯒꯦ꯫ ꯑꯩꯁꯨ ꯉꯥꯏꯍꯥꯛ ꯕꯣꯜ ꯁꯥꯟꯅꯧꯒꯦ꯫ ꯑꯗꯣ ꯁꯣꯏꯅꯗꯕꯤ꯫" "ꯍꯣꯏ, ꯍꯣꯏ꯫" ꯐꯣꯟꯗꯨ ꯊꯝꯅꯈ꯭ꯔꯦ꯫ ꯃꯃꯥ ꯃꯃꯥ ꯃꯆꯤꯟ ꯃꯅꯥꯎ ꯑꯣꯏꯔꯕꯁꯨ ꯇꯣꯟꯅ ꯅꯣꯡꯃꯇ ꯃꯌꯥꯝꯕꯒꯤ ꯇꯣꯂꯣꯞ ꯀꯌꯥꯝ ꯆꯥꯏ ꯀꯔꯤꯃꯠꯇ ꯈꯪꯗꯦ꯫ ꯖꯦꯛꯅꯁꯨ ꯃꯥꯒꯤ ꯇꯣꯂꯣꯞꯇꯒꯤ ꯂꯩꯇ ꯂꯥꯏꯔ ꯀꯌꯥꯗ ꯊꯥ ꯈꯨꯗꯤꯡꯒꯤ 50 ꯂꯥꯛꯁ ꯍꯦꯟꯅ ꯀꯠꯊꯣꯛꯏ꯫ ꯉꯥꯏꯍꯥꯛ ꯂꯩꯔꯒ ꯅꯨꯄꯤ ꯑꯅꯤꯗꯨ ꯑꯃꯨꯛ ꯅꯨꯡꯗꯥꯡꯒꯤ ꯊꯣꯡ ꯊꯥꯛꯅꯕ ꯆꯠꯈꯤꯔꯝꯃꯤ꯫ ꯔꯣꯖꯔꯁꯨ ꯃꯇꯝ ꯌꯧꯔꯗꯨꯅ ꯂꯥꯛꯏ, ꯑꯗꯨꯕꯨ ꯀꯤꯆꯟꯗꯤ ꯄꯨꯜꯂꯨꯗ꯭ꯔꯦ꯫ ꯁꯣꯝꯗꯅ ꯔꯥꯖꯅ ꯀꯟꯅ ꯗꯣꯟ ꯑꯗꯨꯒꯤ ꯏꯟꯐꯣꯔꯃꯦꯁꯟ ꯈꯪꯅꯕ ꯍꯣꯠꯅꯔꯕꯁꯨ ꯎꯄꯥꯏ ꯂꯩꯔꯝꯗꯦ꯫ ꯃꯔꯝꯗꯤ ꯗꯣꯟ ꯑꯗꯨ ꯋꯥꯔꯜꯒꯤ ꯑꯣꯏꯅ ꯋꯥꯟꯇꯦꯗ ꯂꯥꯎꯔꯤꯕꯅꯤ꯫ ꯔꯥꯖ ꯃꯊꯥ ꯁꯥꯕꯅ ꯌꯥꯗ꯭ꯔꯦ꯫ ꯃꯥꯕꯨꯗꯤ ꯐꯔꯦ, ꯃꯆꯥꯅꯨꯄꯥ ꯑꯅꯤꯗ ꯐꯠꯇ ꯅꯨꯡꯗ ꯊꯣꯛꯀꯗ꯭ꯔꯥ ꯄꯥꯈꯠꯆꯔꯝꯃꯤ꯫ ꯔꯥꯖ ꯎꯄꯥꯏ ꯂꯩꯇ꯭ꯔꯗꯨꯅ ꯁꯤꯑꯦꯝꯒ ꯄꯥꯎ ꯐꯥꯎꯅꯔꯒ ꯔꯤꯀ꯭ꯋꯦꯁ ꯀꯌꯥ ꯇꯧꯖꯔꯝꯃꯤ꯫ ꯁꯤꯑꯦꯝꯅꯁꯨ ꯔꯥꯖꯄꯨ ꯔꯦꯁꯄꯦꯛ ꯇꯧꯔꯛꯄ ꯑꯣꯏꯕꯅ ꯗꯣꯟ ꯑꯗꯨꯒꯤ ꯂꯪꯂꯥ ꯂꯪꯖꯤꯟ ꯈꯪꯅꯕ ꯍꯣꯠꯅꯔꯛꯀꯦ ꯍꯥꯏꯗꯨꯅ ꯊꯥꯖꯕ ꯄꯤꯔꯝꯃꯤ꯫ ꯑꯗꯨꯕꯨ ꯔꯥꯖꯇꯤ ꯀꯣꯔꯠ ꯀꯥꯗꯕꯗꯤ ꯌꯥꯔꯣꯏꯗꯧꯔꯤ꯫ ꯂꯤꯁꯨ ꯃꯄꯥꯅ ꯃꯊꯥ ꯁꯥꯕꯗꯨ ꯎꯔꯒ ꯃꯥꯁꯨ ꯅꯨꯡꯉꯥꯏꯐꯝ ꯈꯪꯉꯝꯗꯦ꯫ ꯂꯤꯒꯤ ꯐꯣꯟꯗ ꯅꯝꯕꯔ ꯈꯪꯗꯕ ꯑꯃ ꯀꯣꯜ ꯇꯧꯔꯛꯏ꯫ ꯂꯤꯁꯨ ꯑꯃꯕꯨ ꯑꯣꯏꯔꯣ ꯑꯃꯕꯨ ꯑꯣꯏꯔꯣ ꯍꯧꯖꯤꯛꯇꯤ ꯐꯦꯁ ꯇꯧꯔꯒꯦ ꯈꯜꯂꯝꯃꯤ꯫ ꯍꯜꯂꯣ꯫ ꯍꯜꯂꯣ, ꯌꯥꯝꯕꯣꯡ꯫ ꯀꯅꯥ? ꯑꯦ, ꯌꯥꯝ ꯊꯨꯅ ꯀꯥꯎꯏꯅ꯫ ꯀꯅꯥꯅꯣ ꯍꯦꯛꯇ ꯍꯥꯏꯕꯤꯌꯨ꯫ ꯏꯁ, ꯑꯩꯅꯤ ꯀꯩꯅꯣ, ꯚꯣꯀꯦꯜꯒ ꯈꯪꯗ꯭ꯔꯕꯣ? ꯏꯜꯁꯤꯔꯣ? ꯍꯣꯏ꯫ ꯍꯦ, ꯑꯩꯗꯤ ꯃꯊꯥꯒ ꯁꯥꯕꯁꯤꯗ ꯀꯅꯥꯝꯇ ꯅꯤꯡꯁꯤꯡꯗ꯭ꯔꯦ꯫ ꯑꯗꯨ ꯌꯥꯝꯕꯣꯡ, ꯅꯣꯏꯒꯤ ꯄꯥꯎꯅ ꯋꯥꯏ ꯆꯥꯏꯔꯦ꯫ ꯂꯤ ꯅꯨꯡꯉꯥꯏꯇꯅ, "ꯑꯗꯨ ꯌꯥꯝꯕꯣꯡ, ꯅꯪ ꯊꯕꯛ ꯇꯠꯂꯕꯣ?" "ꯀꯅꯥꯅ ꯍꯥꯏꯅꯣ ꯑꯩ ꯊꯕꯛ ꯇꯠꯂꯦꯅ?" "ꯀꯅꯥꯝꯇꯅ ꯍꯥꯏꯗꯦꯗ, ꯁꯨꯝ ꯍꯪꯕꯅꯦ꯫" "ꯏꯜꯁꯤ, ꯌꯥꯝꯕꯨꯡꯁꯤ ꯃꯊꯥ ꯌꯥꯝꯅ ꯁꯥꯔꯦ꯫ ꯌꯦꯡꯂꯨ ꯎꯔꯨ ꯈꯨꯗꯤꯡ ꯅꯤꯡꯕ ꯊꯨꯡꯗꯕꯅ ꯄꯤꯛ ꯊꯜꯂꯦ꯫ ꯑꯗꯨꯕꯨꯗꯤ ꯅꯤꯡꯊꯧ ꯐꯥꯎꯕ ꯃꯩꯇꯥꯟ ꯋꯥꯠꯂꯦ ꯍꯥꯏꯅꯔꯤꯕꯅꯤ꯫ ꯂꯤ ꯇꯞꯅ ꯅꯣꯛꯊꯣꯔꯛꯏ꯫ ꯑꯉꯥꯡꯁꯦ ꯃꯇꯝ ꯈꯔ ꯄꯥꯎ ꯐꯥꯎꯅꯗꯕꯁꯤꯗ ꯋꯥ ꯉꯥꯡꯕꯒ ꯌꯥꯝ ꯍꯩꯔꯝꯃꯦꯀꯣ꯫ ꯑꯩꯁꯦ ꯑꯉꯥꯡ ꯌꯥꯝ ꯑꯣꯏꯅꯁꯨ ꯈꯟꯒꯅꯨ, ꯋꯥꯈꯜꯗꯤ ꯃꯦꯆꯔ ꯑꯣꯏꯖꯔꯕꯗꯣ꯫ ꯑꯣ, ꯑꯩ ꯈꯪꯗꯕ꯫ ꯑꯗꯣ ꯌꯥꯝꯕꯣ, ꯎꯗ ꯀꯨꯏꯔꯦ, ꯑꯝꯇ ꯂꯥꯛꯎꯗꯅ꯫ ꯏꯜꯁꯤ, ꯑꯩ ꯍꯧꯖꯤꯛ ꯌꯨꯝꯗꯒꯤ ꯍꯦꯟꯗꯣꯛꯄ ꯌꯥꯗ꯭ꯔꯤ꯫ ꯄ꯭ꯔꯣꯕ꯭ꯂꯦꯝꯁꯤꯡꯁꯦ ꯅꯪꯁꯨ ꯈꯪꯉꯝꯒꯅꯤ꯫ ꯑꯗꯣ ꯅꯣꯏ ꯏꯃꯥꯗꯣ ꯀꯥꯏꯗ ꯆꯠꯈ꯭ꯔꯒꯦ? ꯏꯪꯂꯦꯟꯗ ꯂꯣꯠꯈ꯭ꯔꯦ꯫ ꯑꯁ, ꯕꯦꯔꯥꯒꯤ ꯅꯨꯄꯤꯅꯤꯍꯦ ꯃꯥꯁꯨ꯫ ꯖꯥꯇꯤ ꯊꯣꯛꯂꯛꯄꯗꯨꯗ ꯂꯤꯅ, "ꯏꯜꯁꯦ, ꯀꯣꯟꯅ ꯇꯧꯔꯛꯀꯦ, ꯊꯝꯃꯒꯦꯀꯣ꯫" "ꯀꯩꯒꯤꯅꯣ?" "ꯑꯩꯒ꯭ꯌꯥꯕꯣꯛ ꯂꯥꯛꯑꯦꯕ꯫" "ꯑꯣ, ꯍꯣꯏ, ꯑꯗꯣ ꯁꯣꯏꯅꯗꯕꯤ꯫" "ꯍꯣꯏ, ꯍꯣꯏ꯫" ꯐꯣꯟꯗꯨ ꯊꯝꯅꯈꯤꯕꯒ ꯂꯤ ꯁꯣꯔ ꯁꯥꯡꯅ ꯍꯣꯟꯗꯣꯛꯆꯩ꯫ ꯖꯥꯇꯤꯅ, "ꯑꯩꯅ ꯌꯥꯗ꯭ꯔꯕ ꯍꯥꯏꯁꯦ ꯂꯣꯏꯔꯕꯅꯤ꯫ ꯑꯗꯨꯕꯨ ꯏꯆꯥꯅꯤ ꯏꯃꯧꯅꯤ ꯈꯜꯂꯒ ꯑꯩ ꯂꯩꯃꯤꯟꯅꯔꯕꯅꯤ꯫ ꯃꯥꯒꯤ ꯑꯔꯣꯟ ꯑꯊꯨꯞ ꯀꯌꯥꯁꯦ ꯑꯩꯒ꯭ꯌꯥꯕꯣꯛꯅ ꯆꯤꯡꯅꯕ ꯌꯥꯝꯅ ꯀꯨꯏꯔꯕꯅꯤ꯫ ꯅꯄꯥꯕꯨꯡꯗ ꯍꯥꯏꯔꯨꯔꯁꯨ ꯃꯥꯅ ꯑꯣꯟꯈꯠꯇꯅ ꯅꯄꯥꯕꯨꯡꯗ ꯊꯤꯅ ꯊꯤꯅ ꯆꯩꯕꯤꯅꯤ꯫ ꯅꯄꯥꯕꯨꯡꯁꯨ ꯃꯥꯟꯅꯔꯨ ꯇꯟꯗꯅ ꯑꯗꯨꯝ ꯄꯪꯂꯩꯗ ꯃꯔꯩꯔꯕꯅꯤ꯫" ꯂꯤꯅ, "ꯑꯩꯒ꯭ꯌꯥꯕꯣꯛ, ꯉꯁꯤꯗꯤ ꯅꯁꯨ ꯋꯥ ꯑꯝꯇ ꯍꯪꯒꯦ꯫" "ꯊꯣꯏꯕ, ꯍꯪꯒꯦ ꯍꯥꯏꯗ꯭ꯔꯁꯨ ꯍꯦꯛꯇ ꯍꯪꯉꯨ꯫" ꯂꯤ ꯇꯞꯅ, "ꯑꯩ ꯄꯣꯛꯄ ꯀꯥꯟꯗ ꯍꯣꯁꯄꯤꯇꯥꯜꯗ ꯀꯅꯥ ꯀꯅꯥ ꯂꯩꯒꯦ?" "ꯅꯣꯏ ꯃꯃꯥ ꯄꯣꯛꯄ ꯅꯕꯣꯛꯇꯨ ꯂꯩꯈꯤꯗ꯭ꯔꯕꯅꯤꯅ ꯑꯩꯒ꯭ꯌꯥꯕꯣꯛꯅ ꯑꯣꯏꯅ ꯂꯩꯌꯦ꯫" "ꯑꯣ, ꯄꯥꯕꯨꯡꯁꯨ ꯂꯩꯕ꯭ꯔꯥ?" "ꯅꯄꯥꯕꯨꯡꯗꯤ ꯅꯨꯡꯇꯤꯒꯤ ꯂꯥꯛꯏ꯫ ꯑꯣꯄꯔꯦꯁꯟ ꯇꯧꯕ ꯅꯨꯃꯤꯠꯇ ꯈꯛꯇꯅꯤ ꯂꯩꯔꯝꯕ, ꯊꯕꯛꯅ ꯌꯥꯗꯕꯅꯤꯅ ꯂꯦꯛꯇꯦ꯫" "ꯑꯩꯒꯤ ꯃꯃꯥꯗꯣ ꯀꯃꯥꯏꯅ ꯂꯩꯈꯤꯗꯕꯅꯣ?" ꯖꯥꯇꯤ ꯃꯁꯨ ꯅꯨꯄꯥꯗ ꯌꯦꯡꯖꯔꯛꯏ꯫ ꯑꯁꯨꯛ ꯀꯨꯏꯕ ꯃꯇꯝꯁꯦ ꯅꯣꯡꯃꯇ ꯍꯪꯗ꯭ꯔꯒ ꯉꯁꯤ ꯏꯈꯪ ꯈꯪꯍꯧꯗꯅ ꯍꯪꯂꯛꯄ ꯑꯁꯤꯗ ꯃꯄꯨꯛꯅꯤꯡꯁꯨ ꯅꯨꯡꯁꯤꯔꯛꯏ꯫ ꯖꯥꯇꯤ ꯊꯣꯛꯈꯤꯕ ꯊꯧꯗꯣꯛꯁꯤꯡꯗꯨ ꯃꯃꯤꯠ ꯎꯏꯁꯤꯟꯗꯨꯅ ꯅꯤꯡꯁꯤꯡꯖꯔꯛꯏ꯫ ꯑꯗꯨꯒ ꯇꯞꯅ ꯋꯥꯔꯤ ꯂꯤꯕ ꯍꯧꯔꯛꯏ꯫ ꯖꯥꯇꯤꯅ ꯃꯁꯨꯕꯨ ꯄꯝꯂꯒ ꯂꯩꯔꯤꯉꯩ ꯅꯔꯁ ꯑꯃ ꯆꯪꯂꯛꯇꯨꯅ ꯕ꯭ꯔꯤꯟꯗꯥꯕꯨ ꯍꯤꯗꯥꯛ ꯀꯥꯞꯄꯤꯔꯝꯃꯤ꯫ ꯖꯥꯇꯤꯅ, "ꯑꯩꯃ, ꯏꯕꯦꯝꯃ, ꯅꯪꯕꯨ ꯃꯩꯇꯩꯔꯣ?" ꯔꯥꯅꯤꯅ, "ꯃꯥꯅꯤ ꯏꯃꯥ, ꯔꯥꯅꯤ ꯀꯧꯏ꯫" "ꯑꯣ, ꯏꯃꯧꯁꯦ ꯀꯌꯥꯝ ꯀꯨꯏꯅ ꯂꯩꯈꯤꯗꯣꯏꯅꯣ?" "ꯅꯨꯃꯤꯠ 5ꯅꯤ ꯂꯩꯒꯗꯕꯅꯤ ꯏꯃꯥ꯫" "ꯑꯣ, ꯑꯣ, ꯑꯣ꯫" ꯔꯥꯅꯤ ꯑꯗꯨ ꯍꯥꯏꯔꯝꯂꯒ ꯊꯣꯛꯈ꯭ꯔꯦ꯫ ꯖꯥꯇꯤꯁꯨ ꯃꯁꯨꯕꯨ ꯇꯨꯝꯍꯜꯂꯝꯂꯒ ꯃꯄꯥꯟ ꯊꯣꯛꯄ ꯆꯠꯈꯤ꯫ ꯀꯩꯁꯨ ꯀꯥꯟꯅꯕ ꯃꯇꯝ ꯅꯠꯇꯦ꯫ ꯆꯪꯂꯛꯄꯗ ꯃꯃꯧꯗꯨ ꯃꯁꯥꯗꯨ ꯈꯞ ꯈꯞ ꯆꯤꯡꯗꯨꯅ ꯂꯩꯔꯝꯃꯤ꯫ ꯃꯗꯨ ꯎꯕꯗ ꯖꯥꯇꯤꯗꯤ ꯄꯥꯈꯠꯅ ꯀꯣꯏꯂꯥꯎ ꯂꯥꯎꯔꯝꯃꯤ꯫ ꯑꯅꯛꯄꯗ ꯂꯩꯕ ꯅꯔꯁ ꯑꯍꯨꯝꯃꯛ ꯆꯦꯜꯂꯛꯇꯨꯅ ꯌꯦꯡꯉꯝꯃꯤ꯫ ꯅꯔꯁ ꯑꯃꯅ ꯇꯦꯂꯤꯐꯣꯟ ꯇꯧꯕ ꯆꯦꯟꯈꯤꯔꯝꯃꯤ꯫ ꯃꯇꯝꯗꯨ ꯃꯣꯕꯥꯏꯜ ꯊꯣꯛꯇ꯭ꯔꯤ, CCTV ꯐꯨꯇꯦꯖꯀꯤ ꯖꯨꯒꯁꯨ ꯅꯠꯇꯦ꯫ ꯑꯗꯨꯅ ꯄꯦꯁꯦꯟꯗꯣ ꯀꯅꯥꯅ ꯀꯔꯤ ꯇꯧꯔꯝꯕꯅꯣ ꯍꯥꯏꯕꯁꯨ ꯈꯪꯂꯝꯗꯦ꯫ ꯁ꯭ꯄꯦꯁꯦꯜ ꯋꯥꯔꯗꯇ ꯂꯩꯕꯅ ꯃꯤ ꯀꯅꯥꯃꯠꯇꯁꯨ ꯂꯩꯍꯧꯗꯕꯅꯤ꯫ ꯃꯇꯝꯗꯨꯗ ꯁ꯭ꯄꯦꯁꯦꯜ ꯋꯥꯔꯗ ꯑꯣꯏꯔꯕꯁꯨ ꯇꯣꯏꯂꯦꯠꯇꯤ ꯔꯨꯝ ꯑꯗꯨꯒ ꯄꯨꯜꯂꯝꯗꯕꯅ ꯖꯥꯇꯤꯗꯤ ꯇꯣꯏꯂꯦꯠ ꯆꯠꯂꯨꯕꯅꯤ꯫ ꯄꯪꯂꯥꯞ ꯂꯥꯞꯄ ꯃꯐꯝꯁꯨ ꯅꯠꯇꯦ꯫ ꯗꯣꯛꯇꯔ ꯍꯦꯛ ꯂꯥꯛꯄꯒ ꯌꯦꯡꯕꯗꯗꯤ ꯁꯣꯔꯤ ꯍꯥꯏꯔꯛꯏ꯫ ꯖꯥꯇꯤ ꯒ꯭ꯌꯥꯟ ꯇꯥꯗꯦ꯫ ꯗꯣꯛꯇꯔ ꯑꯗꯨꯅ ꯔꯥꯖꯀꯤ ꯑꯣꯐꯤꯁꯇ ꯇꯦꯂꯤꯐꯣꯟ ꯑꯗꯨꯗ ꯀꯣꯜ ꯇꯧꯗꯨꯅ ꯕ꯭ꯔꯤꯟꯗꯥ ꯂꯩꯈꯤꯗ꯭ꯔꯦ ꯍꯥꯏꯔꯛꯏ꯫ ꯔꯥꯖꯅ ꯂꯥꯛꯄꯗ ꯔꯥꯅꯤ ꯍꯥꯏꯐꯦꯠꯇꯤ ꯎꯈꯤ, ꯑꯗꯨꯕꯨ ꯃꯥꯒꯤ ꯋꯥꯈꯜꯅ ꯑꯣꯏꯔꯝꯒꯗ꯭ꯔꯥ ꯈꯜꯂꯗꯨꯅ ꯋꯥꯔꯗ ꯇꯝꯅ ꯂꯥꯛꯈꯤ꯫ ꯇꯧꯔꯝꯂꯤꯕ ꯃꯇꯧ ꯑꯗꯨ ꯎꯕꯗ ꯔꯥꯖꯅ, "ꯗꯣꯛꯇꯔ, ꯀꯩꯅꯣ ꯇꯧꯔꯤꯁꯤꯕꯣ?" ꯗꯣꯛꯇꯔꯗꯨꯅ, "ꯁꯣꯔꯤ ꯁꯔ, ꯕ꯭ꯂꯗꯁꯨ ꯂꯣ ꯑꯣꯏꯔꯝꯃꯦ, BPꯁꯨ ꯄꯨꯔꯥ ꯂꯣ ꯑꯣꯏꯔꯝꯃꯦ꯫ ꯑꯁꯨꯝꯅ ꯇꯧꯔꯛꯀꯅꯤ ꯈꯜꯂꯨꯗꯕꯅꯤ, ꯅꯣꯔꯃꯦꯜ ꯂꯣꯏ ꯑꯣꯏꯍꯧꯕꯅꯤ꯫" ꯔꯥꯖꯅ ꯁꯥꯎꯔꯒ, "ꯀꯩꯅꯣ ꯅꯣꯏꯅ ꯍꯥꯏꯁꯦ, ꯍꯥ? ꯑꯗꯨꯕꯨ ꯍꯦꯛꯇ ꯌꯥꯕ꯭ꯔꯣ? ꯑꯩꯃꯛꯀꯤ ꯅꯨꯄꯤ ꯐꯥꯎꯕ ꯅꯣꯏꯅ ꯑꯗꯨꯛ ꯊꯧꯁꯥꯗ꯭ꯔꯒ ꯑꯇꯣꯞꯄ ꯄꯦꯁꯦꯟꯁꯤꯡꯗꯤ ꯀꯔꯤ ꯑꯣꯏꯔꯝꯒꯅꯤ? ꯄꯣꯁꯃꯣꯔꯇꯦꯝ ꯇꯧꯒꯗꯕꯅꯤ꯫ ꯑꯗꯨꯒ ꯃꯌꯦꯛ ꯁꯦꯡꯅ ꯀꯔꯝꯅ ꯂꯩꯈꯤꯗꯕꯗꯣ ꯈꯪꯍꯜꯂꯛꯀꯗꯕꯅꯤ꯫" ꯗꯣꯛꯇꯔꯗꯨꯁꯨ ꯄꯥꯈꯠꯅ, "ꯍꯣꯏ ꯁꯔ꯫" ꯇꯥꯟꯖꯥꯗꯨꯗ ꯂꯤ ꯀꯞꯄꯛꯏ꯫ ꯖꯥꯇꯤꯅ ꯃꯁꯤꯕꯨ ꯄꯝꯂꯒ ꯑꯣꯛ ꯈꯣꯡꯅ ꯀꯞꯄꯝꯃꯤ꯫ "ꯀꯔꯤꯅꯣ ꯇꯧꯔꯤꯕ ꯃꯇꯧ ꯑꯁꯤꯕꯣ? ꯑꯩꯒꯤ ꯏꯁꯨ ꯑꯁꯤꯕꯨ ꯑꯁꯨꯛ ꯃꯔꯥꯏꯕꯛ ꯊꯤꯍꯜꯂꯤꯕ ꯀꯔꯤꯒꯤꯅꯣ? ꯏꯃꯥꯒꯤ ꯕ꯭ꯔꯤꯟꯗꯥ, ꯑꯁꯨꯛ ꯅꯨꯡꯁꯤꯕ ꯅꯆꯥ ꯑꯁꯤꯕꯨ ꯊꯥꯗꯣꯛꯂꯒ ꯆꯠꯂꯕ꯭ꯔꯥꯅꯦ ꯅꯪꯕꯣ?" ꯄꯣꯁꯃꯣꯔꯇꯦꯝ ꯇꯧꯕ ꯃꯇꯝꯗ ꯑꯉꯛꯄ ꯔꯤꯖꯜꯅꯤ ꯐꯪꯂꯤꯕꯗꯨ꯫ ꯗꯣꯛꯇꯔꯈꯩ ꯃꯊꯥ ꯁꯥꯔꯝꯃꯤ꯫ ꯃꯗꯨꯗ ꯗ꯭ꯌꯨꯇꯤ ꯇꯥꯕ ꯅꯔꯁꯈꯩꯁꯨ ꯀꯧꯈꯠꯇꯨꯅ ꯃꯤꯇꯤꯡ ꯇꯧꯔꯝꯃꯤ꯫ ꯕ꯭ꯔꯤꯟꯗꯥꯒꯤ ꯍꯛꯆꯥꯡ ꯑꯗꯨ ꯑꯉꯥꯡ ꯎꯅꯈꯤꯕꯒꯤ ꯏ ꯅꯧꯔꯤꯕꯅꯤ꯫ ꯃꯗꯨꯗ ꯄꯣꯏꯖꯟꯅꯤ ꯀꯥꯞꯄꯝꯃꯤꯕꯗꯨ꯫ ꯋꯥꯐꯝ ꯑꯁꯤ ꯌꯥ ꯌꯥ ꯂꯥꯎꯔꯕꯗꯤ ꯗꯣꯛꯇꯔꯁꯨ ꯅꯔꯁꯁꯨ ꯄꯨꯂꯞ ꯊꯕꯛ ꯇꯠꯂꯅꯤ ꯈꯟꯖꯔꯝꯃꯤ꯫ ꯑꯗꯨꯅ ꯃꯈꯣꯏ ꯂꯣꯏꯅꯃꯛ ꯑꯣꯏꯗꯕ ꯉꯥꯡꯉꯝꯃꯤ꯫ ꯔꯥꯖꯁꯨ ꯕ꯭ꯔꯤꯟꯗꯥꯕꯨ ꯅꯨꯡꯁꯤꯔꯤꯕꯅꯤ꯫ ꯑꯍꯥꯟꯕ ꯅꯨꯡꯁꯤꯅꯕ ꯅꯠꯇ꯭ꯔꯕꯁꯨ, ꯃꯄꯥ ꯃꯃꯥꯒꯤ ꯑꯄꯥꯝꯕ ꯑꯣꯏꯔꯕꯁꯨ, ꯂꯣꯏꯅꯕꯤ ꯑꯣꯏꯔꯨꯕꯅ ꯅꯨꯡꯁꯤꯕꯗꯤ ꯐꯥꯎꯔꯝꯃꯤ꯫ ꯀꯦꯁ ꯑꯗꯨ ꯆꯥꯡꯌꯦꯡꯅꯔꯒ ꯑꯗꯨꯝ ꯂꯣꯏꯁꯤꯟꯈ꯭ꯔꯦ꯫ ꯔꯥꯖꯁꯨ ꯏꯃꯨꯡꯒꯤ ꯑꯃꯗꯤ ꯃꯁꯥꯒꯤ ꯃꯥꯏ ꯌꯦꯡꯂꯒ ꯀꯦꯁ ꯑꯗꯨ ꯀ꯭ꯂꯣꯖ ꯇꯧꯁꯤꯟꯈ꯭ꯔꯦ꯫ ꯆꯍꯤ ꯈꯔ ꯍꯧꯈ꯭ꯔꯦ꯫ ꯃꯅꯤꯄꯨꯔꯒꯤ ꯑꯣꯏꯅ ꯂꯣꯛꯇꯥꯛ ꯐꯦꯁꯇꯤꯚꯦꯜ ꯇꯧꯕ ꯃꯇꯝꯗ ꯃꯄꯥꯟ ꯂꯝꯗꯒꯤ ꯇꯨꯔꯤꯁ ꯀꯌꯥ ꯀꯌꯥ ꯂꯥꯛꯏ꯫ ꯃꯗꯨꯗ ꯔꯥꯅꯤꯁꯨ ꯂꯥꯛꯑꯝꯃꯤ꯫ ꯔꯥꯖꯀ ꯔꯥꯅꯤꯒ ꯊꯦꯡꯅꯔꯗꯨꯅ ꯋꯥꯔꯤ ꯁꯥꯟꯅꯔꯝꯃꯤ꯫ ꯔꯥꯖꯇꯤ ꯈꯪꯗꯕꯅꯤꯅ ꯔꯥꯅꯤꯕꯨ ꯊꯥꯖꯔꯗꯨꯅ ꯆꯦꯜꯂꯛꯑꯝꯃꯤ꯫ ꯃꯆꯥꯅ ꯑꯇꯣꯞꯄ ꯅꯨꯄꯤ ꯆꯦꯜꯂꯛꯑꯦ ꯄꯥꯎ ꯇꯥꯕꯗ ꯖꯥꯇꯤ ꯍꯔꯥꯎꯖꯔꯝꯃꯤ꯫ ꯃꯔꯝꯗꯤ ꯀꯔꯝꯅꯕꯨ ꯃꯃꯥꯅ ꯃꯆꯥꯕꯨ ꯄꯈꯥ ꯑꯣꯏꯗꯨꯅ ꯂꯩꯕ ꯄꯥꯝꯒꯅꯤ? ꯃꯆꯥꯅꯁꯨ ꯒ꯭ꯌꯥꯟ ꯇꯥꯕꯅ ꯃꯁꯨꯕꯨ ꯌꯣꯛꯄꯤꯅꯕ ꯃꯃꯥ ꯁꯛꯂꯕꯤ ꯑꯃ ꯂꯥꯛꯂꯅꯤ ꯈꯜꯂꯨꯕꯗ ꯑꯗꯨꯛꯀꯤ ꯃꯇꯤꯛ ꯍꯔꯥꯎꯖꯔꯝꯃꯤ꯫ ꯑꯗꯨꯕꯨ ꯔꯥꯅꯤ ꯑꯣꯏꯔꯝꯕꯗꯨꯗ ꯖꯥꯇꯤꯅ, "ꯏꯕꯦꯝꯃ, ꯅꯪ ꯅꯔꯁ ꯅꯠꯇ꯭ꯔꯥ?" ꯔꯥꯅꯤꯅ, "ꯏꯃꯥ, ꯑꯩꯗꯤ ꯅꯔꯁ ꯅꯠꯇꯤꯌꯦ꯫" ꯖꯥꯇꯤ ꯉꯛꯅ, "ꯅꯪ ꯍꯣꯁꯄꯤꯇꯥꯜꯗ ꯂꯥꯛꯇꯨꯅ ꯏꯃꯧꯕꯨ ꯍꯤꯗꯥꯛ ꯀꯥꯞꯄꯝꯕ ꯅꯔꯁꯇꯨꯅꯤꯗ꯫ ꯃꯤꯡꯗꯨꯕꯨ ꯀꯔꯤ? ꯔꯥꯅꯤ ꯍꯥꯏꯗꯥꯏ?" ꯔꯥꯅꯤ ꯇꯧꯁꯤꯟꯅꯔꯛꯏ꯫ "ꯌꯥꯝꯕꯣꯡ, ꯀꯩꯅꯣ ꯍꯥꯏꯁꯤꯕꯣ?" ꯔꯥꯖꯅ, "ꯏꯃꯥ, ꯃꯥꯗꯤ ꯃꯦꯟꯗꯤ ꯃꯣꯔ ꯀꯧꯕꯅꯦ, USAꯗꯒꯤ꯫ ꯑꯗꯨꯕꯨ ꯑꯩꯈꯣꯏꯒꯤ ꯂꯣꯟꯁꯦ ꯐꯖꯅ ꯈꯪꯕꯅꯦ꯫" "ꯅꯠꯇꯦ, ꯅꯠꯇꯦ, ꯃꯍꯥꯛꯅꯅꯤ ꯏꯃꯧꯕꯨ ꯍꯤꯗꯥꯛ ꯀꯥꯞꯄꯝꯕ꯫" ꯔꯥꯖꯅ ꯃꯃꯥꯕꯨ ꯀꯣꯟꯁꯤꯟꯕꯤ꯫ "ꯏꯃꯥ, ꯑꯩ ꯈꯪꯉꯤ ꯏꯃꯥꯅ ꯕ꯭ꯔꯤꯟꯗꯥꯕꯨ ꯀꯌꯥꯝ ꯅꯨꯡꯁꯤ ꯍꯥꯏꯕ꯫ ꯑꯗꯨꯕꯨ ꯏꯃꯥ, ꯃꯍꯥꯛꯄꯨꯁꯨ ꯅꯃꯧꯅꯤ ꯈꯜꯂꯒ ꯅꯨꯡꯁꯤꯕꯤꯌꯨ꯫" ꯔꯥꯖꯀꯤ ꯋꯥꯈꯜꯗꯗꯤ ꯃꯃꯥ ꯑꯗꯣ ꯕ꯭ꯔꯤꯟꯗꯥ ꯂꯩꯈꯤꯗꯕꯗꯒꯤ ꯕ꯭ꯔꯦꯟ ꯆꯣꯏꯔꯦ ꯈꯟꯖꯔꯝꯃꯤ꯫ ꯃꯆꯥꯅ ꯄꯥꯝꯅ ꯄꯨꯔꯛꯂꯕꯅꯤꯅ ꯖꯥꯇꯤꯁꯨ ꯃꯈꯥ ꯇꯥꯔꯨꯗ꯭ꯔꯦ꯫ ꯖꯥꯇꯤ ꯃꯍꯥꯛꯀꯤ ꯃꯄꯨꯔꯣꯏꯕ ꯊꯧꯕꯗꯗꯤ ꯄꯥꯎ ꯇꯝꯖꯔꯝꯃꯤ꯫ "ꯃꯈꯣꯏ ꯄꯥꯕꯨꯡ, ꯃꯧ ꯑꯇꯣꯝꯕꯤ ꯑꯁꯦ ꯑꯩꯗꯤ ꯑꯣꯟꯊꯣꯛꯅ ꯄꯥꯝꯈꯤꯗ꯭ꯔꯦ꯫ ꯃꯍꯥꯛꯅꯅꯤ ꯏꯃꯧꯕꯨ ꯍꯤꯗꯥꯛ ꯀꯥꯞꯄꯝꯃꯤꯗꯣ꯫ ꯑꯩꯕꯨ ꯀꯌꯥꯝ ꯑꯍꯜ ꯑꯣꯏꯔꯗꯅ ꯋꯥꯈꯜ ꯆꯣꯏꯗꯣꯏꯅꯣ?" ꯊꯧꯕꯅ, "ꯌꯦꯡꯕ ꯇꯥꯔꯦꯗꯅ, ꯏꯁꯣꯔ ꯂꯩꯔꯤ ꯖꯥꯇꯤ, ꯀꯩꯁꯨ ꯈꯜꯂꯨꯅꯨ꯫" ꯅꯣꯡꯃ ꯔꯥꯖꯅ ꯑꯣꯐꯤꯁ ꯆꯠꯈꯤꯕ ꯑꯃꯗꯤ ꯊꯧꯕꯅ ꯆꯠꯊꯣꯛꯈꯤꯕ ꯃꯇꯝꯗ ꯔꯥꯅꯤꯅ ꯖꯥꯇꯤꯗ ꯀꯔꯦꯝꯅꯔꯝꯃꯤ꯫ "ꯍꯧꯈ꯭ꯔꯗꯤ ꯍꯧꯈ꯭ꯔꯦ꯫ ꯍꯧꯖꯤꯛꯇꯤ ꯑꯩꯁꯦ ꯌꯨꯝꯁꯤꯒꯤ ꯃꯧ ꯍꯥꯏꯗꯣ ꯑꯣꯏꯔꯕꯅꯤ꯫ ꯏꯪꯅ ꯆꯤꯛꯅ ꯂꯩꯕ ꯄꯥꯝꯂꯗꯤ ꯏꯃꯥ ꯇꯨꯃꯤꯟ ꯂꯩꯕꯤꯌꯨ꯫ ꯅꯃꯧ ꯍꯥꯠꯄ ꯑꯗꯨꯒꯨꯝꯅ ꯑꯩꯅ ꯏꯃꯥꯕꯨꯁꯨ ꯍꯥꯠꯄ ꯉꯝꯃꯤ꯫ ꯏꯃꯥꯅ ꯄꯥꯝꯖꯕ ꯃꯤꯡ ꯔꯥꯅꯤ ꯍꯥꯏꯗꯣ ꯑꯩ ꯀꯧꯔꯦ ꯍꯧꯖꯤꯛꯇꯤ꯫" ꯖꯥꯇꯤꯅ ꯆꯪꯁꯤꯜꯂꯒ ꯔꯥꯅꯤꯕꯨ ꯈꯨꯄꯥꯛꯅ ꯊꯥꯔꯝꯃꯤ꯫ ꯔꯥꯅꯤꯅ ꯃꯈꯨꯠ ꯍꯟꯒꯦ ꯇꯧꯕꯒ ꯊꯧꯕ ꯂꯥꯛꯇꯨꯅ ꯔꯥꯅꯤꯕꯨ ꯂꯥꯛꯇꯨꯅ ꯏꯟꯈꯤꯔꯝꯃꯤ꯫ "ꯃꯤꯍꯥꯠꯄꯤ, ꯐꯠꯇꯕꯤ, ꯊꯛꯁꯤ ꯈꯛꯁꯤ ꯈꯪꯗꯕꯤ!" ꯖꯥꯇꯤꯅ, "ꯌꯥꯝ ꯊꯨꯅ ꯆꯠꯈꯣ, ꯌꯨꯝꯁꯤꯗ ꯂꯩꯕ ꯌꯥꯔꯔꯣꯏ꯫" ꯔꯥꯖꯁꯨ ꯍꯜꯂꯛꯄꯒ ꯈꯠꯅꯔꯝꯕꯗꯨ ꯎꯕꯗ, "ꯏꯃꯥ, ꯄꯥꯕꯨꯡ, ꯀꯩꯗꯧꯅꯔꯒꯦ?" ꯔꯥꯅꯤ ꯀꯞꯁꯤꯟꯅꯔꯛꯏ꯫ "ꯌꯥꯝꯕꯣ, ꯏꯃꯥꯅ ꯑꯩꯕꯨ ꯑꯁꯨꯛ ꯅꯨꯡꯁꯤꯕꯤꯗ꯭ꯔꯤꯕꯁꯤ ꯀꯩꯒꯤꯅꯣ? ꯄꯥꯕꯨꯡ, ꯅꯃꯧꯅ ꯀꯩ ꯂꯥꯟꯈ꯭ꯔꯒꯦ? ꯏꯆꯦꯗ ꯅꯨꯡꯁꯤꯈꯤꯕ ꯑꯗꯨꯒꯨꯝꯅ ꯑꯩꯕꯨꯁꯨ ꯅꯨꯡꯁꯤꯕꯤꯌꯣ꯫ ꯀꯌꯥꯗ ꯈꯗ꯭ꯔꯛ ꯍꯩꯈ꯭ꯔꯕꯅꯣ ꯌꯦꯡꯉꯨꯅꯦ꯫ ꯑꯣꯟꯊꯣꯛꯅ ꯉꯝꯈ꯭ꯔꯦꯗꯀꯣ꯫ ꯏꯃꯥꯒꯤ ꯔꯥꯖ, ꯏꯃꯥꯗꯤ ꯃꯥꯡꯖꯔꯦ꯫ ꯃꯤꯍꯥꯠꯄꯤ ꯑꯁꯤꯕꯨ ꯅꯪꯅ ꯌꯨꯝꯁꯤꯗ ꯄꯨꯁꯤꯜꯂꯛꯏꯕꯅꯤꯀꯣ꯫" ꯔꯥꯖꯅ, "ꯏꯃꯥ, ꯀꯩꯅꯣ ꯍꯥꯏꯗꯨꯕꯣ? ꯃꯍꯥꯛꯅ ꯃꯤ ꯍꯥꯠꯂꯝꯃꯤ ꯍꯥꯏꯕꯒꯤ ꯈꯨꯗꯝ ꯆꯥꯗꯝ ꯀꯗꯥꯏꯅꯣ?" ꯊꯧꯕꯅ ꯁꯥꯎꯔꯒ, "ꯅꯪꯁꯦ DGPꯅꯤꯀꯣ, ꯄꯥꯕꯨꯡꯒꯤ ꯁꯅꯥ? ꯅꯪꯅ ꯈ꯭ꯋꯥꯏꯗꯒꯤ ꯊꯥꯖꯔꯤꯕ ꯃꯤꯁꯛ ꯑꯗꯨꯅ ꯅꯣꯡꯃꯗꯤ ꯊꯥꯖꯕ ꯃꯥꯡꯍꯜꯂꯝꯕ ꯃꯇꯝꯗ ꯅꯪ ꯄꯦꯟꯗꯕꯅ ꯄꯤꯛ ꯊꯜꯂꯛꯀꯅꯤꯀꯣ꯫ ꯃꯁꯤꯃꯗꯤ ꯀꯥꯎꯒꯅꯨ꯫ ꯍꯌꯦꯡ ꯄꯥꯕꯨꯡꯅ ꯂꯩꯈꯤꯗ꯭ꯔꯕ ꯃꯇꯝꯗ ꯅꯪ ꯁꯣꯏꯗꯅ ꯅꯤꯡꯉꯝꯃꯛꯑꯣꯏꯀꯣ꯫" ꯑꯅꯝꯕ ꯃꯇꯝꯗ ꯖꯥꯇꯤꯒ ꯔꯥꯅꯤꯒ ꯇꯣꯏꯅ ꯇꯣꯏꯅ ꯈꯠꯅꯔꯝꯃꯤ, ꯁꯨꯡꯌꯥ ꯌꯥꯅꯔꯝꯗꯦ꯫ ꯔꯥꯖꯁꯨ ꯃꯄꯥ ꯃꯃꯥꯕꯨꯗꯤ ꯌꯥꯝꯅ ꯅꯨꯡꯁꯤꯖꯕ ꯃꯤꯁꯛꯅꯤ꯫ ꯐꯅ ꯌꯥꯅꯗ꯭ꯔꯁꯨ ꯔꯥꯖꯅ ꯐꯅ ꯐꯅꯕ, ꯌꯥꯅ ꯌꯥꯅꯕ ꯁꯤꯜꯂꯝꯃꯤ꯫ ꯑꯅꯝꯕ ꯃꯇꯝꯗ ꯔꯥꯅꯤꯗ ꯑꯣꯏꯅ ꯆꯩꯗꯨꯅ, "ꯏꯃꯥ ꯁꯣꯏꯈ꯭ꯔꯦ ꯍꯥꯏꯌꯨ" ꯍꯥꯏꯍꯜꯂꯝꯃꯤ꯫ ꯔꯥꯅꯤꯁꯨ ꯀꯣꯛ ꯂꯩꯕꯤ ꯅꯨꯄꯤꯅꯤꯅ ꯁꯣꯏꯈ꯭ꯔꯦ ꯑꯗꯨꯃꯛ ꯍꯥꯏꯔꯝꯃꯤ꯫ ꯇꯞꯅ ꯇꯞꯅ ꯍꯧꯈꯤꯕꯅ ꯆꯍꯤ ꯈꯔ ꯂꯩꯔꯒ ꯔꯥꯅꯤꯁꯨ ꯖꯦꯀꯣꯕ ꯐꯪꯖꯔꯝꯃꯤ꯫ ꯐꯅ ꯅꯨꯡꯁꯤꯗ꯭ꯔꯁꯨ ꯃꯁꯨꯗꯤ ꯅꯨꯡꯁꯤꯕꯅꯤꯅ ꯖꯥꯇꯤꯅ ꯍꯧꯈꯤꯕꯁꯤꯡꯗꯨ ꯀꯥꯎꯊꯣꯛꯆꯔꯝꯃꯤ꯫ ꯅꯤꯡꯁꯤꯡꯂꯨꯔꯒ ꯀꯔꯤꯕꯨ ꯀꯥꯟꯅꯔꯨꯅꯤ ꯈꯜꯂꯝꯃꯤ꯫ ꯔꯥꯅꯤꯅꯁꯨ ꯑꯐꯕ ꯁꯥꯗꯨꯅ ꯃꯆꯥ ꯑꯅꯤꯃꯛꯄꯨ ꯆꯞ ꯃꯥꯟꯅꯅ ꯌꯦꯡꯁꯤꯟꯕꯤꯔꯝꯃꯤ꯫ ꯃꯅꯨꯡꯗ ꯆꯂꯥꯛ ꯀꯌꯥ ꯀꯌꯥ ꯁꯥꯟꯅꯔꯕꯁꯨ ꯃꯗꯨ ꯀꯅꯥꯃꯠꯇꯅ ꯈꯪꯂꯨꯗꯦ꯫ ꯖꯥꯇꯤꯅ ꯅꯣꯡꯐꯥꯗꯣꯛ ꯈꯪꯂꯕꯁꯨ ꯃꯥꯟꯅꯔꯨ ꯇꯟꯕꯒ ꯃꯆꯥꯅꯒ ꯊꯥꯖꯕꯤꯗꯕꯒ ꯔꯥꯅꯤꯅ ꯀꯗꯔ ꯍꯩꯕꯒ ꯃꯄꯥ ꯃꯄꯥ ꯆꯥꯅꯔꯝꯃꯤ꯫ ꯖꯥꯇꯤꯅ ꯋꯥꯔꯤ ꯂꯤꯕ ꯂꯣꯏꯔꯛꯄꯗ ꯂꯤ ꯃꯄꯤ ꯇꯞ ꯇꯞ ꯇꯥꯔꯛꯏ꯫ ꯃꯆꯥꯒꯤ ꯑꯃꯗꯤ ꯃꯃꯥꯒꯤ ꯃꯇꯧ ꯎꯔꯒ ꯂꯣꯟꯅ ꯋꯥꯔꯤ ꯇꯥꯖꯔꯝꯕ ꯔꯥꯖꯁꯨ ꯃꯥꯒꯤ ꯀꯥꯗ ꯆꯪꯗꯨꯅ ꯀꯞꯆꯩ꯫ "ꯄꯥꯕꯨꯡ, ꯅꯆꯥ ꯂꯥꯟꯈ꯭ꯔꯦ꯫ ꯑꯗꯨꯕꯨ ꯄꯥꯕꯨꯡ, ꯅꯆꯥꯁꯨ ꯀꯣꯟꯅꯕꯨꯗꯤ ꯆꯤꯡꯅꯕ ꯐꯥꯎꯔꯛꯏ꯫ ꯐꯥꯎꯔꯛꯂꯕꯁꯨ ꯏꯆꯥꯁꯤꯡꯒꯤ ꯈꯜꯂꯒ ꯑꯩ ꯈꯠꯅ ꯆꯩꯅꯕ ꯄꯥꯝꯗꯕꯒꯤ ꯇꯨꯃꯤꯟꯅ ꯂꯩꯈꯤꯕꯅꯤ꯫ ꯍꯥꯟꯅꯗꯒꯤ ꯍꯧꯅꯁꯨ ꯈꯪꯏ, ꯀꯔꯤꯒꯨꯝꯕ ꯃꯥꯅ ꯑꯩꯕꯨ ꯊꯥꯗꯣꯛꯂꯒ ꯆꯠꯈ꯭ꯔꯗꯤ ꯏꯆꯥ ꯑꯅꯤꯁꯦ ꯃꯃꯥ ꯂꯩꯇꯕ ꯃꯆꯥ ꯍꯥꯏꯗꯨ ꯑꯣꯏꯍꯧꯔꯅꯤ ꯈꯜꯂꯨꯕꯗ ꯈꯔ ꯎ, ꯈꯔ ꯎꯁꯤꯟꯅꯗ ꯄꯪꯂꯩ ꯂꯩꯔꯛꯄꯅꯤ꯫ ꯅꯁꯨꯁꯤꯡꯗꯁꯨ ꯑꯩ ꯃꯤꯅꯝꯂꯤꯕꯅꯤ ꯄꯥꯕꯨꯡ꯫ ꯗ꯭ꯔꯒꯀꯤ ꯀꯔꯕꯥꯔꯗ ꯐꯣꯔꯦꯅꯔ ꯑꯃ ꯆꯦꯟꯅꯩ, ꯅꯁꯥꯅ ꯈꯪꯏ꯫ ꯃꯤꯡ ꯑꯁꯦꯡꯕꯗꯣ ꯅꯆꯥꯅ ꯈꯪꯂꯕꯁꯨ ꯃꯗꯨ ꯃꯈꯥ ꯇꯥꯕ ꯑꯣꯐꯤꯁꯔꯁꯤꯡꯗ ꯍꯥꯏꯗꯣꯛꯈꯤꯗꯦ꯫ ꯑꯩꯅ ꯀꯌꯥꯔꯛ ꯇꯨꯃꯤꯟ ꯇꯨꯃꯤꯟꯅ ꯑꯗꯨꯒꯤ ꯀꯔꯕꯥꯔ ꯑꯗꯣ ꯇꯣꯛꯅꯕ ꯍꯥꯏꯔꯕꯅꯤ꯫ ꯃꯥꯅ ꯁꯨꯗꯣꯛꯂꯒꯦ ꯍꯥꯏꯕꯗꯒꯤ ꯑꯩꯁꯨ ꯊꯥꯖꯔꯨꯕꯅꯤ꯫ ꯑꯩ ꯈꯥꯡꯕ ꯋꯥꯔꯦ ꯄꯥꯕꯨꯡ, ꯅꯆꯥꯕꯨꯁꯨ ꯂꯧꯁꯤꯟꯕꯤꯔꯣ꯫" ꯔꯥꯖ ꯊꯋꯥꯏ ꯆꯥꯛꯅ ꯂꯣꯟꯅ ꯀꯞꯆꯔꯝꯃꯤ꯫ ꯑꯁꯨꯝꯅ ꯅꯨꯃꯤꯠ ꯈꯔ ꯍꯧꯈ꯭ꯔꯦ꯫ ꯁꯟꯗꯦ ꯅꯨꯃꯤꯠ ꯑꯣꯏꯕꯅ ꯇꯣꯟꯒ ꯑꯕꯦꯝꯒ ꯍꯥꯏꯅꯈꯤꯕꯒꯤ ꯃꯇꯨꯡ ꯏꯟꯅ ꯁꯣꯄꯤꯡ ꯆꯠꯂꯝꯃꯤ꯫ ꯇꯣꯟꯁꯨ ꯍꯧꯖꯤꯛꯇꯤ ꯃꯍꯥꯛꯄꯨ ꯃꯤꯅ ꯎꯔꯒ ꯎꯁꯤꯠꯄꯤꯗꯕ ꯑꯁꯤ ꯐꯅꯦꯛꯇꯨ ꯁꯦꯠꯇꯨꯅ ꯂꯩꯕꯒꯤꯅꯤ ꯈꯜꯂꯨꯕꯗ ꯃꯇꯣꯝꯇ ꯌꯥꯝꯅ ꯅꯨꯡꯉꯥꯏꯖꯔꯝꯗꯦ꯫ ꯑꯗꯨꯅ ꯉꯁꯤꯗꯤ ꯗ꯭ꯔꯦꯁ ꯇꯞꯊꯥꯒꯩ ꯂꯩꯊꯔꯝꯃꯤ꯫ ꯍꯥꯟꯅꯒꯤ ꯗ꯭ꯔꯦꯁꯇꯨ ꯈꯥꯎꯗ ꯍꯥꯞꯆꯤꯜꯂꯒ ꯑꯅꯧꯕ ꯄꯣꯁ ꯇꯥꯕ ꯗ꯭ꯔꯦꯁ ꯁꯦꯠꯂꯝꯃꯤ꯫ ꯑꯅꯤꯗꯨ ꯗ꯭ꯔꯦꯁ ꯂꯩꯕ ꯂꯣꯏꯔꯒ ꯁꯦꯂꯨꯟꯗ ꯆꯪꯗꯨꯅ ꯁꯝꯒꯗꯨ ꯄꯔꯃꯤꯅꯦꯟ ꯇꯧꯔꯝꯃꯤ, ꯃꯥꯏꯒꯗꯨ ꯐꯦꯁꯤꯌꯦꯜ ꯇꯧꯔꯝꯃꯤ꯫ ꯁꯦꯂꯨꯟꯗꯒꯤ ꯊꯣꯛꯂꯛꯂꯒ ꯃꯈꯣꯏ ꯑꯅꯤ ꯂꯥꯛꯃꯤꯟꯅꯔꯦ꯫ ꯍꯧꯖꯤꯛꯇꯤ ꯑꯕꯦꯝꯁꯨ ꯇꯣꯟꯒꯤ ꯃꯅꯥꯛꯇ ꯃꯇꯝ ꯈꯔ ꯂꯩꯔꯕꯅꯤꯅ ꯑꯅꯤꯗꯨ ꯌꯥꯝꯅ ꯍꯔꯥꯎ ꯅꯨꯡꯉꯥꯏꯅ ꯂꯩꯖꯔꯝꯃꯤ꯫ ꯃꯈꯣꯏ ꯑꯅꯤꯅ ꯔꯨꯝ ꯌꯧꯔꯛꯄꯗ ꯖꯦꯀꯣꯒ ꯔꯣꯖꯔꯒꯁꯨ ꯕꯥꯔꯗ ꯌꯨ ꯊꯛꯂꯨꯅꯕ ꯊꯣꯛꯂꯛꯄꯒ ꯃꯄꯥ ꯆꯥꯅꯔꯝꯃꯤ꯫ ꯍꯦꯔꯣ ꯑꯅꯤꯃꯛ ꯉꯥꯏꯍꯥꯛ ꯂꯦꯞꯄꯒ ꯂꯩ꯫ ꯇꯣꯟꯗꯤ ꯖꯦꯀꯣꯕ ꯎꯕꯗ ꯃꯊꯥ ꯁꯥꯔꯝꯃꯤ, ꯀꯔꯦꯝꯅꯔꯛꯀꯅꯤ ꯈꯜꯂꯨꯕꯗ꯫ ꯔꯣꯖꯔꯅ, "ꯁꯦꯁ, ꯅꯩꯔꯦꯀꯣ ꯑꯅꯤꯁꯦ꯫" ꯑꯕꯦꯝꯅ, "ꯅꯣꯡ ꯐꯥꯗꯣꯛꯁꯨ ꯅꯩꯕ ꯌꯥꯏ ꯀꯩꯅꯣ꯫" "ꯌꯥꯏ, ꯀꯥꯏꯗꯦ꯫ ꯑꯗꯣ ꯑꯩꯗꯤ ꯅꯍꯥꯟꯒꯩꯕꯨ ꯈꯪꯂꯨꯗꯦ꯫ ꯑꯕꯦꯝ, ꯅꯪꯁꯨ ꯑꯗꯨꯝ ꯐꯖꯩꯅꯦ꯫" ꯖꯦꯀꯣꯕꯅ, "ꯀꯩꯅꯣ ꯃꯁꯤꯅ ꯍꯟꯗꯛ ꯃꯔꯛ ꯏꯔꯥꯡ ꯇꯧꯔꯤꯁꯤꯅ? ꯅꯪꯕꯨ ꯑꯩ ꯄꯥꯝꯃꯩꯔꯣ?" ꯇꯣꯟ ꯃꯆꯤꯟꯗ ꯃꯨꯔꯨꯝ ꯃꯨꯔꯨꯝ ꯁꯣꯜꯂꯤ꯫ "ꯅꯨꯡꯁꯤꯗꯦ ꯂꯥꯏꯃ꯫" ꯖꯦꯀꯣꯕꯅ, "ꯅꯨꯄꯤꯅ ꯀꯦꯈꯠꯂꯛꯑꯕ ꯋꯥ ꯂꯣꯏꯔꯦ, ꯃꯋꯥ ꯅꯩꯅꯤꯡꯉꯛꯑꯕꯅꯦ꯫" ꯔꯣꯖꯔꯅ, "ꯑꯁ, ꯚꯥꯏ꯫" ꯇꯣꯟꯅ, "ꯆꯝꯅ ꯂꯩꯔꯦ, ꯂꯋꯥꯏ ꯅꯨꯄꯤ ꯃꯥꯜꯂꯦꯅ ꯎꯁꯤꯠꯇꯦ, ꯈꯔ ꯀꯦꯁꯨ ꯎꯁꯤꯠꯇꯦ꯫ ꯁꯣꯝꯅ ꯄꯥꯝꯃꯤꯁꯦ ꯀꯩꯅꯣ?" "ꯂꯋꯥꯏ ꯅꯨꯄꯤ ꯃꯥꯟꯒꯦꯔꯥ, ꯊꯥꯎꯌꯦꯡ ꯃꯅꯝ ꯅꯝꯒꯦꯔꯥ, ꯆꯤꯅꯝ ꯅꯝꯒꯦꯔꯥ, ꯈꯨꯅꯤꯡ ꯀꯥꯏꯒꯦꯔꯥ, ꯑꯩꯅ ꯑꯗꯨꯝ ꯂꯧꯗꯧ ꯂꯩꯔꯗꯨꯕꯨ, ꯇꯥꯃꯣꯒ ꯔꯣꯖꯔꯒꯗ ꯑꯃꯨꯛ ꯏꯔꯥꯡ ꯍꯧꯅꯕ ꯀꯦꯔꯣ? ꯌꯥꯝ ꯍꯩꯅꯔꯣꯏꯗꯧꯔꯤ꯫ ꯚꯥꯏ, ꯂꯥꯛꯑꯣ꯫ ꯍꯣꯏ, ꯉꯥꯏꯈꯣ꯫ ꯀꯩꯅꯣ? ꯅꯪꯅ ꯈꯜꯂꯤꯁꯦ ꯉꯁꯤꯁꯦ ꯅꯩꯊꯔꯒ ꯑꯩ ꯇꯨꯍꯜꯂꯒꯦ ꯁꯤ ꯅꯠꯇ꯭ꯔꯣ? ꯑꯣꯍꯣ, ꯑꯩ ꯇꯨꯔꯒꯦꯁꯦ꯫ ꯑꯗꯨ ꯍꯥꯏꯔꯒ ꯖꯦꯀꯣ ꯃꯈꯥꯗ ꯁꯥꯡꯅ ꯇꯤꯡꯊꯣꯛꯂꯒ ꯍꯤꯞꯈ꯭ꯔꯦ꯫ ꯑꯩ ꯋꯥꯟꯊꯔꯦ, ꯊꯥꯎꯍꯦꯡ ꯃꯅꯝꯗꯒꯤ ꯊꯤꯅꯝ ꯃꯅꯝ ꯇꯥꯕꯗ꯫ ꯑꯣ ꯃꯥꯏ ꯒꯣꯗ! ꯔꯣꯖꯔ ꯍꯧꯈꯩ ꯅꯣꯛꯊꯣꯔꯛꯏ꯫ ꯑꯣꯏ, ꯑꯉꯥꯎꯕ, ꯍꯧꯒꯠꯂꯣ꯫ ꯀꯩꯅꯣ ꯃꯥ ꯇꯧꯔꯤꯁꯤꯕꯣ? ꯖꯦꯀꯣꯕꯅ, "ꯅꯪꯁꯨ ꯋꯥꯟꯊꯕ ꯁꯥꯁꯤꯟꯅꯧꯋꯣ꯫" ꯑꯕꯦꯝꯁꯨ ꯅꯣꯛꯊꯣꯔꯛꯏ꯫ "ꯑꯩꯃ, ꯀꯥꯔꯟꯁꯦ!" ꯇꯣꯟꯅ, "ꯀꯥꯔꯟ ꯅꯠꯇꯦ, ꯁꯣꯅꯣ ꯆꯨꯕꯅꯦ꯫ ꯑꯩꯅ ꯍꯥꯏꯗ꯭ꯔꯥ, ꯂꯩꯈꯠꯄꯅꯦꯅ꯫ ꯎꯁꯤꯠꯇꯕꯁꯨ ꯌꯥꯝ ꯀꯟꯕꯅꯦ꯫" ꯇꯣꯟꯁꯨ ꯁꯥꯎꯅꯤꯡꯗꯅ ꯃꯈꯥꯗ ꯍꯤꯞꯄꯤꯕ ꯖꯦꯀꯣꯕꯀꯤ ꯃꯀꯣꯛꯇꯨꯗ ꯀꯛꯁꯤ ꯍꯠꯂꯝꯃꯤ꯫ ꯖꯦꯀꯣꯕꯅ, "ꯑꯌꯥ! ꯅꯪ ꯍꯧꯔꯦ ꯑꯩꯉꯣꯟꯗ!" ꯖꯦꯀꯣꯕ ꯐꯨꯛ ꯍꯧꯒꯠꯂꯛꯏ꯫ ꯇꯣꯟꯁꯨ ꯀꯦ ꯇꯧꯈꯤꯕꯗꯨ ꯅꯤꯡꯁꯤꯡꯂꯛꯇꯨꯅ, "ꯏꯃꯥ!" ꯂꯥꯎꯔꯝꯃꯒ ꯀꯟꯅ ꯆꯦꯟꯈ꯭ꯔꯦ꯫ ꯖꯦꯀꯣꯕꯁꯨ ꯇꯥꯟꯅꯈꯤ꯫ ꯑꯅꯤꯗꯨꯒꯤ ꯃꯇꯧꯗꯨ ꯎꯔꯒ ꯑꯕꯦꯝꯗꯤ ꯄꯦꯟꯅ ꯅꯣꯛꯆꯔꯤ꯫ ꯃꯥꯅ ꯅꯣꯛꯄꯗꯨ ꯎꯔꯒ ꯔꯣꯖꯔꯁꯨ ꯑꯕꯦꯝꯗ ꯌꯦꯡꯗꯨꯅ ꯂꯩ꯫ ꯋꯥꯈꯜꯗ, "ꯉꯁꯤꯗꯤ ꯑꯉꯥꯡꯁꯦ ꯌꯥꯝ ꯐꯖꯔꯝꯃꯤ꯫ ꯅꯣꯛꯄꯒꯁꯦ ꯔꯥꯁꯤ ꯌꯥꯝ ꯂꯩꯅꯦ꯫ ꯑꯩꯕꯨ ꯊꯃꯣꯏꯁꯦ ꯇ꯭ꯔꯥꯟꯁꯐꯔ ꯇꯧꯔꯁꯤꯔꯅꯦ? ꯇꯣꯟꯗꯤ ꯑꯣꯏꯗꯧ ꯃꯥꯟꯗ꯭ꯔꯦ꯫ ꯍꯦꯔꯥ, ꯌꯦꯡꯈꯤꯒꯦꯗ꯫ ꯀꯅꯥ ꯈꯪꯅꯤ, ꯇꯣꯟꯅ ꯑꯩ ꯄꯥꯝꯖꯔꯝꯃꯁꯨ ꯆꯥꯟꯁ ꯃꯥꯡꯍꯟ ꯌꯥꯄꯣꯟꯇꯦ꯫" ꯁ꯭ꯇꯤꯌꯔꯗꯅꯤ ꯇꯣꯟꯅ, "ꯗꯥꯀꯣ, ꯇꯥꯟꯅꯔꯛꯀꯅꯣ!" ꯖꯦꯀꯣꯕꯅ, "ꯇꯥꯟꯅꯔꯛꯀꯅꯤ, ꯆꯦꯜꯂꯨ ꯀꯩꯅꯣ!" "ꯇꯥꯟꯅꯔꯛꯀꯅꯣ ꯍꯥꯏꯕꯅꯦ, ꯑꯩꯅ ꯑꯣꯟꯊꯔꯗꯤ ꯅꯪ ꯄꯦꯜꯂꯗ꯭ꯔꯣ?" "ꯑꯣꯏ, ꯑꯉꯥꯎꯕꯤ, ꯑꯣꯟꯊꯗꯅꯕ ꯐꯖꯅ ꯆꯦꯜꯂꯨ, ꯑꯩꯁꯨ ꯇꯞꯅ ꯇꯥꯟꯅꯕꯤꯔꯛꯀꯦ꯫" "ꯅꯪꯅ ꯁꯣꯅꯣ ꯑꯁꯨꯛ ꯌꯥꯝ ꯆꯨꯏꯁꯦ ꯀꯩꯒꯤꯅꯣ?" "ꯑꯗꯨꯗꯤ ꯅꯪꯅ ꯉꯁꯤ ꯀꯦꯊꯔꯤꯁꯦ ꯀꯩꯒꯤꯅꯣ ꯍꯥꯏꯌꯣ?" "ꯃꯤꯅ ꯌꯥꯝ ꯎꯁꯤꯠꯇ꯭ꯔꯦ꯫" "ꯀꯅꯥꯅ ꯎꯁꯤꯠꯇ꯭ꯔꯤꯕ?" "ꯅꯪꯅ꯫" "ꯑꯗꯨ ꯑꯣꯏꯔꯗꯤ ꯀꯟꯅ ꯇꯥꯟꯅꯔꯛꯑꯅꯤ꯫" "ꯏꯃꯥ!" ꯖꯦꯀꯣꯕ ꯄ꯭ꯔꯞ ꯄ꯭ꯔꯞ ꯀꯨꯝꯊꯔꯛꯇꯨꯅ ꯇꯣꯟꯒꯤ ꯈꯨꯗꯥꯡꯗꯨ ꯇꯥꯞ ꯐꯥꯔꯝꯃꯤ꯫ ꯇꯣꯟ ꯃꯈꯨꯠ ꯅꯥꯝꯃꯗꯨꯅ ꯃꯆꯤꯟꯗꯨ ꯈꯨꯝꯖꯩ꯫ ꯖꯦꯀꯣꯕꯅ, "ꯀꯩꯅꯣ? ꯌꯨ ꯐꯥꯎ ꯊꯛꯇ꯭ꯔꯤ, ꯁꯣꯔ ꯅꯝꯊꯤꯔꯕꯣ?" ꯇꯣꯟꯗꯤ ꯖꯦꯀꯣꯕꯅ ꯀꯦ ꯇꯧꯔꯛꯀꯗ꯭ꯔꯥꯅ ꯃꯆꯤꯟꯗꯨ ꯈꯨꯝꯖꯔꯤꯕꯅꯤ꯫ ꯖꯦꯀꯣꯕꯇꯤ ꯚꯥꯞꯄꯨ ꯑꯣꯏꯔꯨꯗꯦ꯫ "ꯑꯁꯦꯡꯕꯒꯤ ꯑꯩ ꯁꯣꯔ ꯅꯝꯊꯤꯕ꯭ꯔꯣ?" ꯖꯦꯀꯣꯕ ꯃꯇꯣꯝꯇ ꯃꯈꯨꯠ ꯅꯥꯝꯃꯗꯨꯅ ꯃꯆꯤꯟ ꯋꯥꯏꯗ ꯊꯥꯡꯒꯠꯂꯒ ꯍꯥ ꯍꯥ ꯀꯥꯝꯖꯩ꯫ "ꯆꯣꯀ꯭ꯂꯦꯠ ꯃꯅꯝ ꯅꯝꯃꯤꯁꯤꯗꯤ ꯈꯨꯄꯥꯛ ꯆꯥꯅꯤ ꯑꯉꯥꯡꯅ꯫ ꯑꯩ ꯍꯧꯖꯤꯛꯇ ꯔꯣꯖꯔꯒ ꯆꯣꯀ꯭ꯂꯦꯠꯀꯤ ꯑꯥꯏꯁ ꯀ꯭ꯔꯤꯝ ꯆꯥꯔꯛꯇ ꯉꯥꯏꯔꯤꯕꯅꯦ꯫" "ꯈꯨꯠꯁꯨ ꯊꯥꯗꯣꯛ ꯍꯥꯏꯕꯅꯦ, ꯃꯤꯅ ꯎꯈ꯭ꯔꯗꯤ ꯐꯖꯗꯤꯌꯦ꯫" "ꯊꯥꯕꯜ ꯆꯣꯡꯕꯗ ꯃꯄꯥꯟ ꯊꯣꯛꯎꯔꯒ ꯃꯈꯨꯠ ꯍꯥꯝꯗꯕ ꯅꯨꯄꯥꯈꯩꯅ ꯄꯥꯏꯕꯗꯤ ꯌꯥꯕ꯭ꯔꯥ?" "ꯑꯁ, ꯌꯥꯝ ꯍꯩꯅꯗꯤꯌꯦ ꯅꯪꯁꯦ꯫ ꯅꯨꯄꯥꯅꯕꯨ ꯈꯔꯁꯨ ꯂꯦꯝꯕ ꯇꯝꯃꯣ꯫" "ꯑꯩ ꯂꯦꯝꯕ ꯅꯠꯇꯦ, ꯖꯦꯀꯣꯕꯅꯤ ꯀꯩꯅꯣ꯫ ꯖꯦꯀꯣꯕ ꯑꯩꯅ ꯂꯦꯝꯕꯁꯦ ꯃꯤꯅ ꯄꯛꯇꯦ ꯍꯥꯏꯌꯦ꯫ ꯏꯃꯥ ꯄꯨꯛꯅꯨꯡꯒꯤꯅꯦ꯫ ꯅꯪꯅ ꯍꯥꯏꯔꯒ ꯍꯦꯛꯇ ꯁꯤꯟꯗꯣꯛꯄ ꯌꯥꯒꯗ꯭ꯔꯣ? ꯍꯌꯦꯡꯋꯥꯏ ꯌꯨꯝꯕꯥꯟ ꯃꯔꯤ ꯊꯝꯃꯀꯥꯟꯗ ꯈꯔ ꯈꯔ ꯁꯤꯟꯗꯣꯛꯄꯗꯤ ꯌꯥꯅꯤ꯫" "ꯄꯣꯛꯄꯗ ꯅꯪꯁꯦ ꯅꯆꯤꯟꯗꯨ ꯍꯥꯟꯅ ꯇꯥꯔꯛꯄ꯭ꯔꯣ?" "ꯊꯨꯟꯅ ꯍꯥꯟꯅ ꯇꯥꯔꯛꯑꯦꯌꯦ꯫" "ꯆꯨꯝꯃꯝꯅꯤꯌꯦ꯫ ꯑꯗꯨꯅꯅꯦ ꯅꯃꯥꯏꯗꯣ ꯏꯀꯥꯏꯕ ꯃꯆꯦꯠ ꯑꯃꯠꯇ ꯈꯪꯗ꯭ꯔꯤꯗꯣ꯫" "ꯑꯩ ꯃꯥꯏꯁꯦ ꯃꯆꯦꯠ ꯑꯃ ꯂꯧꯔꯒ ꯖꯟꯇ꯭ꯔ ꯁꯤꯔꯗꯤ ꯕꯨꯠꯀ ꯆꯪꯂꯣꯏꯌꯦ꯫ ꯂꯧꯒꯦꯔꯣ?" "ꯈꯨꯠꯁꯤ ꯊꯥꯗꯣꯛ ꯍꯥꯏꯕꯅꯦ, ꯃꯩ ꯊꯥꯕ, ꯏꯀꯥꯏ ꯈꯪꯗꯕ ꯍꯧꯗꯣꯡ!" "ꯑꯩꯅ ꯉꯥꯎꯔꯤꯁꯦ ꯅꯪꯒꯤ ꯅꯦꯆꯔꯦꯜ ꯑꯒ꯭ꯂꯤ ꯂꯨꯛꯇꯨꯗꯅꯦ, ꯀꯣꯁꯃꯦꯇꯤꯛ ꯕ꯭ꯌꯨꯇꯤꯗ ꯅꯠꯇꯦ꯫ ꯅꯁꯝꯒꯗꯣ ꯍꯥꯟꯅꯒꯤ ꯑꯗꯨꯃꯥꯏꯅ ꯊꯧꯅꯝ ꯅꯝꯍꯜꯂꯣ꯫ ꯄꯤꯁꯨꯝꯒ ꯐꯣꯏꯔꯗꯅ ꯁꯦꯒ꯭ꯔꯥꯛ ꯑꯣꯏꯅ ꯐꯣꯏꯌꯨ ꯏꯕꯦꯝꯃ꯫" ꯇꯣꯟꯅ ꯃꯈꯨꯠꯇꯨ ꯀꯟꯅ ꯂꯧꯊꯣꯛꯅꯕ ꯍꯣꯠꯅꯩ, ꯑꯗꯨꯕꯨ ꯅꯨꯄꯥꯅ ꯀꯟꯕ ꯍꯦꯟꯕꯅꯤꯅ ꯉꯝꯂꯝꯗꯦ꯫ ꯖꯦꯀꯣꯕꯅ, "ꯉꯝꯂꯣꯏ, ꯉꯝꯂꯣꯏ, ꯗꯤꯍꯦ ꯃꯇꯥꯗꯨꯒ꯫ ꯐꯖꯔꯅꯤ ꯀꯥꯏꯅ ꯀꯦꯔꯨꯔꯤꯅꯤꯅꯦ, ꯅꯠꯇ꯭ꯔꯥ? ꯏꯁ, ꯗ꯭ꯔꯦꯁꯁꯤꯒ ꯌꯥꯝ ꯄꯛꯇꯤꯌꯦ꯫ ꯍꯣꯏ, ꯂꯋꯥꯏ ꯅꯨꯄꯤ꯫"